ꯅꯝꯊꯤꯍꯦ꯫ ꯀꯅꯥꯒꯤ ꯁꯦꯒꯥꯛ ꯃꯅꯝꯅꯣꯃꯤ? ꯀꯅꯥꯒꯤ ꯁꯦꯒꯥꯛꯅꯣ ꯑꯩꯉꯣꯟꯗ ꯄꯥꯟꯖꯟꯕꯅꯤ? ꯑꯩꯁꯦ ꯍꯥꯟꯅꯗꯤ ꯁꯨꯃꯥꯏꯅ ꯅꯝꯖꯔꯝꯗꯕꯅꯦ꯫ ꯅꯝꯊꯤꯕꯅꯁꯨ ꯂꯣꯏꯔꯦ꯫ ꯑꯗꯣ ꯁꯦꯒꯥꯛ ꯃꯅꯝ ꯅꯝꯊꯤ ꯇꯥꯔꯒꯗꯤ ꯀꯣ, ꯁꯤꯒꯤ ꯅꯦꯚꯤꯌꯥꯁꯦ ꯇꯩꯕꯤꯌꯨ꯫ ꯁꯤ ꯅꯦꯚꯤꯌꯥꯁꯦ ꯌꯥꯝ ꯐꯕꯅꯤ, ꯁꯦꯒꯥꯛ ꯃꯅꯝ ꯀꯣꯛꯄꯅꯤ꯫ ꯌꯥꯔꯦ, ꯌꯥꯔꯦ꯫ ꯑꯩ ꯁꯦꯒꯥꯛ ꯃꯅꯝꯁꯦ ꯑꯗꯨꯝ ꯅꯝꯊꯤꯖꯔꯁꯅꯨ꯫ ꯁꯦꯒꯥꯛ ꯃꯅꯝ ꯅꯝꯊꯤꯗ꯭ꯔꯒꯗꯤꯅꯦ, ꯌꯦꯟ ꯊꯣꯡ ꯃꯅꯝ ꯅꯝꯒꯗꯕ ꯅꯠꯇꯦ꯫ ꯍꯣꯏ, ꯅꯪꯒꯤ ꯅꯦꯚꯤꯌꯥꯗꯣ ꯑꯩ ꯇꯩꯔꯔꯣꯏ, ꯈꯪꯉꯦꯗꯅ? ꯂꯩꯀꯥꯏꯁꯦ ꯌꯥꯗ꯭ꯔꯦ꯫ ꯀꯣꯏꯂꯥ ꯃꯅꯝ ꯅꯝꯃꯦ꯫ ꯀꯣꯏꯂꯥ ꯃꯅꯝꯅ ꯌꯥꯗ꯭ꯔꯦ ꯂꯩꯀꯥꯏꯁꯦ꯫ ꯀꯩ ꯇꯧꯔꯕ ꯈꯪꯗꯦ꯫ ꯀꯩꯅꯣꯅꯦ, ꯀꯣꯏꯂꯥ ꯃꯅꯝ ꯉꯥꯛꯇ ꯉꯥꯏꯔꯦꯅꯦ꯫ ꯂꯩꯀꯥꯏꯗ ꯀꯣꯏꯂꯥ ꯃꯅꯝ ꯂꯥꯛꯑꯕꯗꯤ ꯚꯣꯠ ꯅꯛꯁꯜꯂꯛꯑꯦ, ꯚꯣꯠ ꯂꯥꯛꯄ ꯍꯧꯔꯦ ꯍꯥꯏꯕꯗꯨꯅꯤ꯫ ꯚꯣꯠ ꯂꯦꯞꯀꯗꯕ ꯃꯤ ꯌꯧꯔꯛꯑꯅꯤ ꯅꯪ ꯅꯅꯥꯛꯇ꯫ ꯑꯠꯆꯥ, ꯀꯣꯏꯂꯥ ꯃꯅꯝ ꯅꯝꯃꯤꯁꯦ ꯚꯣꯠ ꯃꯌꯥ ꯑꯣꯏꯕꯒꯤ ꯑꯣꯏꯔꯦ꯫ ꯑꯣ, ꯚꯣꯠꯁꯨ ꯀꯨꯏꯗ꯭ꯔꯦꯅꯦꯀꯣ, ꯑꯗꯨꯗꯤ ꯚꯣꯠꯀꯤ ꯃꯇꯝ ꯂꯥꯛꯀꯗꯣꯔꯦ꯫ ꯑꯗꯨꯗ ꯈꯪꯗꯦ, ꯚꯣꯠ ꯃꯌꯥ ꯌꯧꯔꯛꯑꯕꯅꯤ ꯀꯣ, ꯌꯨ ꯊꯛꯄ ꯍꯧꯔꯁꯦ꯫ ꯚꯣꯠꯀꯤ ꯌꯨ ꯐ꯭ꯔꯤꯗ ꯌꯦꯟꯕ ꯍꯧꯔꯝꯃꯦ, ꯊꯛꯆꯜꯍꯧꯔꯁꯤ ꯂꯥꯛꯑꯣ꯫ ꯍꯣꯏ, ꯑꯗꯨꯗꯤ ꯁꯨꯝ ꯇꯧ ꯇꯥꯕ, ꯚꯣꯠ ꯃꯇꯝꯗꯅꯤꯅ ꯚꯣꯠꯀꯤ ꯃꯇꯝꯗ ꯑꯩꯈꯣꯏꯅ ꯑꯃꯨꯛ ꯆꯥꯎꯕ ꯌꯥꯏꯌꯦꯕ꯫ ꯚꯣꯠꯀꯤ ꯂꯦꯞꯀꯗꯕ ꯅꯨꯄꯥ ꯑꯅꯤꯗꯨꯅ ꯄꯩꯁꯥꯁꯦ ꯄꯤꯁꯜꯂꯛꯑꯅꯦꯕ ꯀꯣ꯫ ꯍꯥꯏꯗꯤ ꯚꯣꯠ ꯂꯦꯞꯀꯗꯕ ꯑꯃꯗꯨꯅ ꯄꯩꯁꯥ ꯄꯤꯁꯜꯂꯛꯑꯅꯤ, "ꯑꯩꯒꯤꯗ ꯊꯥꯗꯕꯤꯌꯣ"꯫ ꯄꯩꯁꯥꯁꯦ ꯑꯃꯁꯦ ꯂꯧꯁꯜꯂꯕ ꯑꯩꯅ ꯑꯃꯨꯛ, ꯑꯗꯒꯤ ꯂꯦꯞꯀꯗꯕ ꯑꯃꯗꯨꯗꯩ ꯑꯃꯨꯛꯁꯨ ꯈꯔ ꯍꯦꯟꯅ ꯂꯧꯁꯜꯂꯕ, ꯍꯥꯏꯕꯗꯤ ꯑꯗꯨꯒ ꯚꯣꯠꯁꯦ ꯍꯥꯏꯒꯗꯕꯅꯦ, "ꯑꯁ, ꯑꯩ ꯃꯉꯣꯟꯗꯁꯨ ꯊꯥꯗꯔꯣꯏ, ꯑꯗꯒꯤ ꯑꯩ ꯑꯁꯦꯡꯕ ꯋꯥꯁꯛꯎꯔꯣ" ꯀꯥꯏ ꯋꯥꯁꯛꯀꯗꯕꯅꯦꯕ꯫ ꯑꯗꯒꯤ ꯑꯃ ꯂꯦꯞꯀꯗꯕ ꯑꯃꯗꯨꯗꯁꯨ ꯑꯃꯨꯛ ꯚꯣꯠꯁꯦ ꯄꯩꯁꯥꯁꯦ ꯂꯧꯁꯜꯂꯒꯀꯣ, "ꯑꯁ, ꯑꯩ ꯊꯥꯖꯗꯣꯏ, ꯑꯩ ꯋꯥꯁꯛꯀꯦ" ꯀꯥꯏ ꯋꯥꯁꯛꯑꯦꯗꯅ꯫ ꯑꯗꯨꯒ ꯅꯣꯇꯥꯗ ꯒꯤꯠ ꯂꯥꯎ ꯅꯝꯃꯒ ꯄꯩꯁꯥꯗꯣ ꯑꯅꯤꯃꯛ ꯐꯪꯍꯧꯕꯗꯤ ꯌꯥꯏꯗꯅ, ꯑꯅꯤꯃꯛꯇꯨꯗ ꯄꯤꯗꯕ, ꯅꯣꯇꯥꯗ ꯑꯣꯏꯅ ꯄꯤꯕꯀꯣ꯫ ꯀꯩ ꯀꯥꯏꯒꯗꯒꯦ ꯈꯜꯂꯤꯅꯦ ꯑꯩ ꯋꯥꯈꯜꯁꯦ꯫ ꯚꯣꯠ ꯃꯌꯥ ꯌꯧꯁꯜꯂꯛꯑꯕꯅꯤꯅ ꯆꯥꯎꯔꯕ ꯄꯩꯁꯥ ꯑꯃꯗꯤ ꯁꯦꯟꯐꯝ ꯑꯃꯗꯤ ꯂꯥꯛꯑꯅꯤꯍꯦ ꯈꯜꯂꯤꯅꯦꯍꯦ꯫ ꯀꯦꯟꯒꯗꯕ ꯅꯨꯄꯤꯅꯗꯤ ꯑꯩꯉꯣꯟꯗ ꯀꯦꯟꯖꯜꯂꯛꯇ꯭ꯔꯦꯗꯣ꯫ ꯍꯥ? ꯀꯦꯜꯂꯣꯏꯗꯕ ꯁꯝ ꯑꯣꯏꯅ ꯀꯦꯜꯂꯦ꯫ ꯂꯋꯥꯏꯁꯦ ꯁꯨꯝ ꯇꯥꯡꯖꯜꯍꯧꯔꯦ ꯇꯧꯔꯤꯁꯦ꯫